ꯃꯌꯥꯝꯗ ꯉꯁꯤꯗꯤ ꯃꯁꯤꯒꯤ ꯀꯣꯕꯤ ꯃꯅꯤꯡ ꯇꯥꯕꯤ ꯍꯥꯏꯔꯒꯁꯨ ꯈꯪꯉꯤꯀꯣ ꯑꯉꯥꯡꯕ ꯑꯁꯤꯅ beetroot ꯀꯣ ꯏꯪꯂꯤꯁꯇ ꯍꯥꯏꯔꯒ ꯑꯗꯣ ꯑꯁꯤꯒꯤ ꯀꯥꯟꯅꯕꯁꯦ ꯃꯌꯥꯝꯗ ꯍꯥꯏꯖꯔꯛꯀꯦ ꯁꯤꯌꯥꯔ ꯇꯧꯖꯔꯛꯀꯦ ꯑꯩꯅ ꯈꯪꯕ ꯈꯔ ꯀꯣ ꯃꯌꯥꯝ ꯑꯁꯤꯁꯦ ꯑꯩꯈꯣꯏꯅ ꯆꯨꯝꯅꯗꯤ ꯍꯩꯅꯗꯕꯅꯦꯕ ꯃꯅꯝꯁꯦ ꯌꯥꯝꯅ ꯑꯩꯈꯣꯏ ꯀꯟꯕꯅꯤ ꯃꯅꯝ ꯑꯣꯏꯅ ꯅꯝꯕꯅꯤ ꯑꯗꯣ ꯌꯥꯝꯅꯗꯤ ꯀꯥꯟꯅꯕ ꯑꯩꯈꯣꯏꯒꯤ ꯁꯤꯁꯦ ꯚꯦꯖꯤꯇꯦꯕꯜ ꯃꯈꯜ ꯑꯃꯅꯤ ꯃꯌꯥꯝꯅ ꯁꯤꯁꯦ ꯍꯩꯅꯗ꯭ꯔꯒꯁꯨ ꯅꯣꯡꯃꯒꯤ ꯈꯖꯤꯛꯇꯪ ꯑꯣꯏꯁꯨꯀꯣ ꯉꯥꯜꯂꯒ ꯆꯥꯕ ꯈꯪꯗꯦ ꯍꯤꯡꯅ ꯆꯥꯕ ꯈꯪꯗꯦ ꯑꯗꯨꯒ ꯑꯩꯈꯣꯏꯅ ꯁꯤꯡꯖꯨꯒꯨꯝꯕ ꯁꯂꯥꯗꯀꯨꯝꯕ ꯆꯥꯔꯒꯁꯨ ꯌꯥꯏ ꯑꯗꯣ ꯃꯌꯥꯝ ꯑꯁꯤꯒꯤ beetrootꯁꯤ ꯀꯥꯟꯅꯕꯁꯦ ꯃꯌꯥꯝꯗ ꯍꯥꯏꯖꯔꯛꯀꯕ ꯑꯩꯈꯣꯏ ꯅꯨꯄꯤ ꯑꯣꯏꯕꯁꯤꯡꯀꯣ ꯅꯨꯄꯤ ꯑꯣꯏꯕꯁꯤꯡꯁꯦ ꯑꯩꯈꯣꯏ ꯑꯌꯥꯝꯕ ꯏꯁꯦ ꯋꯥꯠꯂꯤꯀꯣ ꯑꯩꯈꯣꯏꯅ ꯄꯤꯔꯤꯌꯗ ꯂꯥꯛꯄ ꯃꯇꯝꯗ ꯏ ꯋꯥꯠꯂꯤ ꯑꯗꯨꯅ ꯁꯤꯒꯤ beetrootꯁꯦꯀꯣ ꯑꯩꯈꯣꯏꯅ ꯁꯦꯡꯅ ꯃꯀꯨ ꯈꯣꯛꯇꯣꯛꯄꯤꯔ ꯃꯇꯨꯡꯗ ꯑꯩꯈꯣꯏꯅ ꯐꯖꯅ ꯑꯩꯈꯣꯏꯒꯤ ꯒ꯭ꯔꯥꯏꯟ ꯇꯧꯕꯤꯔꯒꯀꯣ ꯃꯥꯒꯤ ꯃꯍꯤꯁꯦ ꯖꯨꯁ ꯇꯧꯔꯒ ꯊꯛꯄꯤꯕ ꯑꯩꯈꯣꯏꯅ ꯕ꯭ꯂꯦꯛ ꯁꯣꯜꯠ ꯈꯤꯇꯪ ꯍꯥꯞꯄꯒꯀꯣ ꯑꯗꯣ ꯁꯤꯁꯦ ꯁꯨꯃꯥꯏꯅ ꯑꯩꯈꯣꯏꯒꯤ ꯒ꯭ꯂꯥꯁ ꯈꯥꯡꯉꯩ ꯌꯥꯝꯅ ꯅꯠꯇꯦꯀꯣ ꯒ꯭ꯂꯥꯁ ꯈꯥꯡꯉꯩ ꯀꯞ ꯑꯃꯗꯨꯗꯤ ꯌꯥꯝꯃꯤꯀꯣ ꯀꯞ ꯈꯥꯡꯉꯩꯃꯨꯛꯀ ꯑꯗꯨꯃꯥꯏꯅ ꯇꯧꯔꯒ ꯊꯛꯄꯤꯕꯀꯣ ꯑꯗꯨꯒ ꯑꯩꯈꯣই ꯏ ꯋꯥꯠꯄ ꯏꯆꯤꯜ ꯏꯅꯥꯎꯁꯤꯡꯒꯤ ꯑꯣꯏꯅ ꯌꯥꯝꯅ ꯀꯥꯟꯅꯕꯅꯤꯀꯣ ꯃꯌꯥꯝ ꯑꯩꯈꯣꯏꯅ ꯗꯥꯛꯇꯔꯒꯤ ꯍꯣꯃꯤꯑꯣꯄꯦꯊꯤꯛꯀꯤ ꯈꯪꯗꯦ ꯑꯥꯌꯨꯔꯕꯦꯗꯤꯛꯀꯤ ꯈꯪꯗꯦ ꯑꯗꯨꯗꯣ ꯁꯨꯡꯆꯥ ꯆꯥꯕꯤꯔꯨꯔꯅꯣꯕꯀꯣ ꯃꯌꯥꯝ ꯀꯩꯒꯤꯅꯣ ꯍꯥꯏꯗꯤꯀꯣ ꯑꯩꯈꯣꯏꯅ ꯚꯦꯖꯤꯇꯦꯕꯜꯒꯤꯁꯤꯅ ꯁꯥꯊꯤꯅ ꯀꯥꯟꯅꯕꯅꯤ ꯑꯩꯈꯣꯏꯅ ꯃꯦꯗꯤꯁꯤꯟ ꯆꯥꯗꯩ ꯁꯔꯨꯛꯄꯨꯗꯤꯀꯣ ꯑꯗꯨ ꯃꯦꯗꯤꯁꯤꯟꯒꯤ ꯃꯍꯨꯠꯄꯨꯗꯤ ꯁꯤꯅ ꯌꯥꯝꯅ ꯐꯩ ꯑꯗꯨꯅ ꯃꯌꯥꯝ ꯁꯨꯡꯁꯣꯏ ꯁꯣꯏꯗꯅ ꯁꯤꯁꯦ ꯌꯨꯝꯗ ꯊꯥꯔꯒꯁꯨ ꯌꯥꯕꯅꯤ ꯑꯗꯣ ꯌꯨꯝꯗ ꯊꯥꯕꯗꯨꯗꯤ ꯌꯥꯝꯅ ꯄꯤꯛꯄꯅꯤ ꯑꯗꯣ ꯃꯇꯝ ꯄꯨꯝꯅꯃꯛꯇ ꯁꯤꯁꯦ ꯃꯥꯔꯀꯦꯠꯇ ꯑꯦꯚꯦꯂꯦꯕꯜ ꯑꯣꯏꯕꯅꯤ ꯑꯗꯣ ꯑꯁꯤꯁꯦ ꯑꯉꯥꯡꯁꯤꯡꯗꯁꯨ ꯌꯥꯝꯅ ꯐꯩꯀꯣ ꯃꯌꯥꯝ ꯑꯗꯨꯅ ꯐꯔꯤꯉꯩꯗꯤ ꯍꯤꯡꯅ ꯆꯥꯕꯕꯨꯗꯤ ꯑꯩꯈꯣꯏꯅ ꯁꯨꯃꯥꯏꯅ ꯖꯨꯁ ꯁꯦꯝꯃꯒ ꯊꯛꯄꯁꯦ ꯑꯗꯨꯅ ꯐꯕ ꯍꯦꯜꯂꯤ ꯃꯌꯥꯝꯀꯣ ꯑꯗꯨ ꯍꯞꯇꯥ ꯑꯃꯗ ꯅꯨꯡꯇꯤꯒꯤ ꯊꯛꯇ꯭ꯔꯒꯁꯨ ꯍꯞꯇꯥ ꯑꯃꯗ 3ꯂꯛ ꯑꯗꯨꯃꯥꯏꯅ ꯇꯧꯔꯒ ꯊꯛꯄꯤꯌꯣꯕꯀꯣ ꯃꯌꯥꯝ ꯑꯗꯣ ꯌꯥꯝ ꯁꯥꯊꯤꯅ ꯀꯥꯟꯅꯕꯅꯤ ꯑꯗꯣ ꯑꯩꯈꯣꯏꯅ ꯒꯥꯖꯔꯁꯨ ꯌꯥꯏ ꯑꯗꯣ ꯑꯩꯁꯦ ꯑꯗꯨꯝ ꯑꯉꯥꯡ ꯍꯞꯇꯥ ꯑꯃꯗ 3ꯂꯛ 1 ꯋꯤꯛꯇꯀꯣ 3ꯂꯛ ꯑꯗꯨꯃꯥꯏꯅ ꯑꯉꯥꯡꯁꯤꯡꯗꯀꯣ beetrootꯁꯦ ꯒꯥꯖꯔꯁꯦꯀꯣ ꯍꯩꯅꯗ꯭ꯔꯒꯗꯤꯀꯣ ꯑꯩꯈꯣꯏꯅ ꯀꯃꯥꯏꯅ ꯄꯤꯊꯛꯀꯅꯤ ꯍꯥꯏꯗꯣ ꯑꯁꯤꯁꯦ ꯑꯩꯈꯣꯏꯒꯤ ꯍꯩꯅꯗ꯭ꯔꯒꯗꯤ ꯑꯩꯈꯣꯏꯅ ꯈꯤꯇꯪꯈꯛ ꯑꯉꯥꯡꯗꯨꯒꯀꯣ ꯑꯩꯈꯣꯏꯒꯤ ꯁꯨꯃꯥꯏꯅ ꯑꯩꯈꯣꯏꯒꯤ ꯆꯤꯅꯤ ꯑꯉꯥꯡꯕꯀꯣ ꯆꯤꯅꯤ ꯑꯉꯥꯡꯕꯁꯦ ꯈꯤꯇꯪꯈꯛ ꯊꯥꯗꯕꯤꯔꯒ ꯒ꯭ꯂꯥꯁꯇꯀꯣ ꯑꯗꯨꯃꯥꯏꯅ ꯇꯧꯔꯒ ꯀꯞꯇꯨꯒ ꯑꯉꯧꯕꯗꯤ ꯐꯠꯇꯦꯀꯣ ꯆꯤꯅꯤ ꯑꯉꯧꯕꯁꯦ ꯑꯗꯣ ꯑꯉꯥꯡꯕꯅ ꯐꯕ ꯍꯦꯜꯂꯤ ꯑꯗꯨꯒ ꯒꯥꯖꯔꯒ ꯁꯤꯒ ꯃꯤꯛꯁ ꯇꯧꯁꯤꯜꯂꯒꯁꯨ ꯖꯨꯁ ꯇꯧꯔꯒꯁꯨ ꯌꯥꯏ ꯑꯗꯣ ꯒꯥꯖꯔꯁꯦ ꯂꯩꯇ꯭ꯔꯒꯗꯤ ꯁꯤꯗ ꯑꯗꯨꯝ ꯇꯧꯕꯤꯔꯣ ꯒꯥꯖꯔꯁꯤꯁꯨ ꯌꯥꯝ ꯐꯩꯀꯣ ꯑꯅꯤꯁꯦ ꯏꯒꯤ ꯑꯣꯏꯅꯗꯤ ꯌꯥꯝꯅ ꯐꯩ ꯒꯥꯖꯔꯗꯤ ꯃꯤꯠꯇꯁꯨ ꯐꯩ ꯃꯌꯥꯝꯅꯁꯨ I like gajar. ꯃꯌꯥꯝꯅꯁꯨ ꯈꯪꯉꯤꯗꯣ ꯑꯩꯒꯤ ꯏꯆꯥꯅꯨꯄꯤ ꯑꯇꯣꯝꯕꯤꯁꯦ ꯒꯥꯖꯔꯁꯦ ꯌꯥꯝꯅ ꯄꯥꯝꯃꯤꯀꯣ ꯃꯥꯁꯦ ꯁꯂꯥꯗꯁꯨ ꯌꯥꯝ ꯄꯥꯝꯃꯤ ꯑꯗꯣ ꯉꯥꯜꯂꯒꯁꯨ ꯆꯥꯏꯀꯣ ꯑꯗꯨꯅ ꯃꯌꯥꯝꯁꯨ ꯁꯨꯡꯁꯣꯏ ꯁꯣꯏꯗꯅ I like beetroot. beetrootꯁꯦ ꯁꯤꯖꯤꯟꯅꯕꯤꯌꯨ ꯏ ꯋꯥꯠꯄ ꯏꯆꯤꯜ ꯏꯅꯥꯎꯁꯤꯡꯒꯤ ꯑꯣꯏꯅ ꯅꯨꯄꯤꯒꯤ ꯑꯣꯏꯅꯗꯤ ꯌꯥꯝꯅꯀꯣ ꯁꯤ ꯌꯥꯝ ꯀꯥꯟꯅꯩꯀꯣ ꯑꯗꯣ ꯃꯌꯥꯝ ꯃꯊꯪꯗ ꯑꯃꯨꯛ ꯀꯥꯟꯅꯕ ꯑꯃꯨꯛ ꯄꯨꯔꯒ ꯂꯥꯛꯆꯒꯦ ꯃꯌꯥꯝ ꯀꯣꯃꯦꯟꯗ ꯍꯥꯏꯕꯤꯔꯝꯃꯨ